ꯑꯁꯂꯥꯃꯨ ꯑꯂꯥꯏꯀꯨꯝ ꯃꯌꯥꯝ꯫ ꯉꯁꯤꯗꯤ ꯐꯥꯏꯔꯦꯟ ꯊꯥꯒꯤ ꯑꯌꯨꯛꯅꯤ꯫ ꯑꯌꯨꯛꯇ ꯂꯩꯆꯤꯟ ꯌꯥꯝ ꯀꯜꯂꯤ꯫ ꯍꯦꯛ ꯂꯝꯕꯤ ꯊꯣꯛꯂꯛꯄꯗ ꯁꯥꯃꯨ ꯑꯃꯁꯨ ꯊꯦꯡꯅꯔꯦ꯫ ꯍꯜꯍꯥꯂꯤꯒꯤ ꯀꯣꯑꯣꯄꯔꯦꯇꯤꯞꯀꯤ ꯃꯥꯡꯁꯤꯗꯩ ꯁꯨꯝ ꯁꯕꯖꯤꯒꯤ ꯕꯖꯥꯔꯁꯤ ꯍꯧꯔꯦ꯫ ꯁꯤ ꯄꯩꯀꯥꯔꯤ ꯕꯖꯥꯔꯅꯤ꯫ ꯁꯤꯗꯒꯤ ꯄꯩꯀꯥꯔꯤꯁꯨ ꯌꯣꯜꯂꯤ, ꯑꯗꯨꯒ ꯈꯨꯆꯔꯥꯁꯨ ꯌꯣꯜꯂꯤ꯫ ꯁꯤꯗꯅ ꯈꯔ ꯍꯣꯡꯅ ꯍꯣꯡꯅ ꯌꯣꯜꯂꯤ꯫ ꯍꯣꯔꯦꯟ ꯈꯤꯇꯪ ꯊꯦꯡꯊꯈꯤꯕꯗ ꯄꯩꯀꯥꯔꯒꯤꯗꯒꯤ ꯈꯨꯆꯔꯥ ꯌꯣꯟꯕꯒꯤ ꯃꯤꯒꯤ ꯃꯍꯨꯠꯇ ꯆꯠꯈꯤꯕꯗ ꯃꯃꯜꯁꯤ ꯌꯥꯝ ꯁꯣꯏꯅꯔꯗꯝꯃꯤ꯫ ꯑꯗꯨꯅ ꯁꯤꯗꯩ ꯈꯖꯤꯛ ꯈꯔ ꯂꯩꯍꯧꯕꯅ ꯁꯨꯝ ꯈꯔ ꯀꯥꯟꯅꯕ ꯑꯩꯈꯣꯏꯒꯤꯁꯨ꯫ ꯑꯗꯨꯒ ꯁꯤ ꯑꯌꯨꯛ ꯉꯟꯇꯥꯕꯤꯗꯒꯤ ꯑꯣꯏꯔꯤꯃꯤ꯫ ꯁꯕꯖꯤ ꯒ꯭ꯔꯥꯁꯤ ꯌꯥꯔꯥꯡꯅ ꯂꯥꯛꯈ꯭ꯔꯃꯤ꯫ ꯑꯗꯨꯒ ꯉꯁꯤ ꯑꯌꯨꯛ ꯉꯜꯕꯗꯒꯤ ꯁꯨꯝ ꯍꯧꯔꯦ꯫ ꯑꯣꯜꯃꯣꯁ ꯁꯤꯗ ꯂꯩꯔꯤꯕ ꯀꯦꯝꯞꯀꯨꯝꯕ ꯑꯆꯧ ꯑꯆꯧꯕ, TSR, BSF, CRPꯒꯨꯝꯕ ꯃꯣꯏ ꯕꯦꯇꯥꯂꯤꯌꯥꯟꯁꯨ ꯁꯤꯗꯒꯤ ꯂꯥꯛꯑꯒ ꯌꯥꯝꯅ ꯌꯥꯝꯅ ꯂꯩ, ꯑꯣꯏꯖꯩ, ꯌꯥꯝꯅ ꯐꯪꯉꯤ ꯍꯥꯏꯅ꯫ ꯑꯗꯨꯅ ꯑꯆꯧꯕ ꯕꯖꯥꯔ ꯑꯃꯅꯤ ꯍꯜꯍꯥꯂꯤꯒꯤ ꯕꯖꯥꯔꯁꯦ꯫ ꯑꯗꯣ ꯑꯩꯈꯣꯏ ꯄꯥꯡꯒꯜ ꯂꯩꯕꯥꯛꯀꯤꯁꯨ ꯁꯤꯅ ꯍꯦꯟꯅ ꯑꯆꯧꯕ ꯕꯖꯥꯔꯅꯤ꯫ ꯍꯥꯏꯕꯗꯤ ꯙꯂꯥꯏ ꯗꯤꯁꯇ꯭ꯔꯤꯛꯀꯤ ꯃꯅꯨꯡꯗ ꯕꯖꯥꯔ ꯃꯤ ꯇꯤꯟꯕ ꯆꯥꯎꯕꯗ ꯃꯤꯡ ꯆꯠꯄ ꯕꯖꯥꯔꯅꯤ ꯍꯜꯍꯥꯂꯤꯒꯤ ꯕꯖꯥꯔꯁꯦ꯫ ꯉꯁꯤꯗꯒꯤ ꯅꯠꯇꯦ, ꯍꯥꯟꯅꯗꯒꯤꯁꯨ꯫ ꯑꯁꯤꯒꯤ ꯃꯦꯟ ꯃꯔꯝꯗꯤ ꯁꯟ ꯕꯖꯥꯔꯅꯤ꯫ ꯁꯟ ꯕꯖꯥꯔꯗꯒꯤ ꯃꯤꯡ ꯆꯠꯄ ꯍꯧꯕꯅꯤ꯫ ꯁꯟ ꯕꯖꯥꯔꯁꯤ ꯑꯩꯈꯣꯏ ꯁꯤꯗꯅ ꯂꯣꯏꯅꯃꯛꯇ ꯍꯦꯟꯅ ꯆꯥꯎꯕ꯫ ꯑꯗꯨꯅ ꯁꯤꯗꯒꯤꯅꯤ ꯃꯦꯟ ꯕꯖꯥꯔꯁꯤꯒꯤ ꯃꯤꯡ ꯆꯠꯄ ꯁꯟꯗꯣꯛꯄ ꯍꯧꯔꯛꯏꯁꯤ꯫ ꯑꯗꯣ ꯑꯁꯤꯅꯤ꯫ ꯁꯤꯗ ꯂꯣꯏꯅ ꯄꯨꯝꯅꯃꯛꯀꯤ ꯃꯌꯥꯡ ꯍꯥꯎ ꯄꯥꯡꯒꯜ ꯄꯨꯝꯅꯃꯛꯁꯨ ꯁꯤꯗ ꯄꯣꯠ ꯂꯩꯕ ꯂꯥꯛꯏ, ꯌꯣꯟꯕ ꯂꯥꯛꯏ꯫ ꯑꯗꯨꯅ ꯁꯤ ꯌꯥꯝꯅ ꯑꯆꯧꯕ ꯕꯖꯥꯔꯅꯤ ꯑꯩꯈꯣꯏꯒꯤ ꯍꯜꯍꯥꯂꯤꯒꯤ ꯃꯅꯨꯡꯗ, ꯑꯗꯨꯒ ꯂꯩꯕꯥꯛꯁꯤꯒꯤꯁꯨ ꯃꯅꯨꯡꯗ, ꯑꯩꯈꯣꯏ ꯄꯥꯡꯒꯜ ꯂꯩꯕꯥꯛꯁꯤꯒꯤꯁꯨ ꯃꯅꯨꯡꯗ꯫ ꯄꯥꯡꯒꯜ ꯂꯩꯕꯥꯛꯇꯤ ꯑꯩꯈꯣꯏ ꯈꯨꯜ ꯇꯔꯨꯛꯁꯤꯅꯤꯗꯅ, ꯀꯃꯜꯄꯨꯔꯒꯤ ꯃꯂꯌꯥ, ꯃꯦꯊꯤꯔꯃꯥ, ꯕꯣꯔꯣꯕꯥꯔꯤ, ꯍꯜꯍꯥꯂꯤ, ꯂꯇꯤꯌꯥꯕꯤꯟ, ꯑꯗꯩ ꯃꯅꯤꯛ ꯕꯟꯗꯥꯔ, ꯚꯨꯃꯤꯍꯤꯟ ꯑꯁꯤꯅꯤ꯫ ꯚꯨꯃꯤꯍꯤꯟꯕꯨꯗꯤ ꯌꯥꯝꯅ ꯄꯤꯛꯄ ꯈꯨꯟ ꯑꯃꯅꯤ, ꯃꯤꯁꯨ ꯌꯥꯝꯅ ꯂꯩꯇꯦ꯫ ꯆꯥꯎꯔꯞꯅ ꯍꯥꯏꯕꯗ ꯌꯨꯝ 20 ꯇꯥꯔꯝꯒꯅꯤ, ꯑꯗꯨꯗ ꯍꯦꯟꯕ ꯅꯠꯇꯦ꯫ ꯑꯁꯤꯒꯤ ꯕꯟꯙꯥꯀꯣꯕꯤꯁꯤꯅ ꯂꯨꯄꯥ 50 ꯀꯤꯂꯣꯗ꯫ ꯑꯗꯩ ꯑꯁꯣꯝꯗꯒꯤ ꯁꯤꯗ ꯈꯤꯇꯪ ꯂꯧꯔꯛꯑꯦ, ꯎꯔꯤ ꯑꯄꯥꯛꯄꯤꯁꯤ꯫ ꯁꯤꯁꯨ ꯀꯤꯂꯣꯗ ꯂꯨꯄꯥ 50ꯅꯤ꯫ ꯁꯣꯝꯒꯤ ꯅꯥꯀꯜꯁꯤꯅ ꯕꯖꯥꯔꯒꯤ ꯑꯂꯣꯏꯕꯤꯅꯤ ꯍꯥꯏꯔꯁꯨ ꯌꯥꯔꯦ, ꯑꯗꯨꯒ ꯁꯥꯟꯇꯤ ꯕꯖꯥꯔꯔꯣꯝꯗ ꯂꯥꯛꯀꯗꯧꯔꯕꯅ ꯁꯣꯝꯅ ꯍꯥꯟꯅ ꯐꯪꯕ ꯕ꯭ꯔꯤꯖꯀꯤꯔꯣꯝꯗꯒꯤ꯫ ꯑꯗꯨꯒ ꯁꯣꯝꯗꯗꯤ ꯌꯥꯝꯅ ꯄꯣꯠ ꯆꯩ ꯌꯥꯝꯅ ꯇꯤꯜꯂꯦ꯫ ꯑꯗꯨꯒ ꯑꯁꯣꯝꯗꯅꯤ ꯀꯣꯑꯣꯄꯔꯦꯇꯤꯞꯀꯤ ꯁꯥꯏꯠꯁꯤꯗꯅꯤ ꯅꯨꯃꯤꯠꯇ ꯍꯦꯟꯅ ꯀ꯭ꯔꯥꯎꯗ ꯑꯣꯏꯗꯅ ꯃꯤ ꯇꯤꯜꯗꯅ ꯄꯣꯠ ꯆꯩ ꯌꯣꯟꯗꯅ ꯄꯩꯀꯥꯔꯤ ꯑꯃꯁꯨꯡ ꯈꯨꯁꯔꯥ ꯇꯧꯗꯨꯅ ꯌꯣꯟꯅꯔꯤꯁꯤ꯫ ꯑꯁꯣꯝꯗꯅ ꯁꯨꯝ ꯀꯥꯕꯛ ꯇꯨꯛ ꯇꯥꯛ ꯄꯣꯠ ꯌꯣꯟꯕ ꯐꯤꯒꯨꯝꯕꯅ ꯁꯣꯝꯗ ꯈꯔ ꯂꯩ꯫